ꯇꯧꯕꯒꯤ ꯕ꯭ꯔꯥꯏꯠ ꯀꯂꯔꯗꯨꯅꯦꯕꯀꯣ꯫ ꯍꯧꯖꯤꯛꯀ ꯏꯜꯂꯗꯤ ꯐꯖꯔꯅꯤ, ꯍꯅꯨꯊꯪꯗ ꯕ꯭ꯔꯥꯏꯠ ꯀꯂꯔꯒ ꯑꯩꯅ ꯁꯦꯠꯂ ꯈꯣꯠꯅ ꯇꯧꯔꯗꯤ꯫ ꯐꯖꯕ ꯃꯤꯗꯗꯤ ꯂꯣꯏ ꯐꯖꯩꯗ꯫ ꯑꯗꯨꯕꯨꯗꯤ ꯆꯨꯝꯃꯤꯅꯦ, ꯐꯖꯕ ꯃꯤꯗꯗꯤ ꯄꯨꯝꯅꯃꯛ ꯐꯖꯩꯅꯦ, ꯑꯗꯣ ꯑꯩꯗꯤ ꯐꯖꯕꯤ ꯅꯠꯇꯦ꯫ ꯏꯂꯤꯁꯥ ꯌꯥꯔꯤꯗ ꯄꯟꯕꯗꯤ ꯐꯩ, ꯃꯃꯥꯡꯗ ꯏꯂꯤꯁꯥ ꯃꯔꯨ ꯄꯜꯂꯦꯕ꯫ ꯆꯥꯅꯨꯅꯦ ꯍꯥꯏꯔꯒ ꯁꯨꯃꯥꯏꯅ ꯆꯤꯛ ꯃꯔꯨꯒꯤ ꯋꯥꯔꯤ ꯁꯥꯟꯅꯔꯤꯉꯩꯗ ꯑꯩꯒꯤ ꯄ꯭ꯂꯦꯠꯇꯒꯤ ꯃꯔꯨ ꯃꯥꯡ ꯂꯩꯔꯝꯃꯦ꯫ ꯑꯩ ꯂꯧꯊꯣꯛꯈ꯭ꯔꯦ ꯀꯣ꯫ ꯑꯗꯨꯒ ꯃꯤꯃꯤ ꯌꯥꯎꯗꯕ ꯁꯤꯡꯖꯨ ꯑꯃ, ꯀꯥꯔꯣꯠ ꯑꯈꯥꯕꯤꯒ ꯌꯣꯡꯆꯥꯛꯀ ꯉꯧꯕꯀꯣ꯫ ꯑꯗꯩ ꯆꯤꯛꯀꯟ ꯊꯣꯡꯕꯁꯤꯃ ꯂꯩꯔꯦ, ꯑꯗꯨꯗꯩꯗꯤ ꯃꯣꯇꯣꯔ ꯔꯣꯇꯤ ꯑꯃ ꯂꯩꯔꯦ, ꯑꯗꯩꯗꯤ ꯏꯂꯤꯁꯥꯒ ꯄꯥꯟꯒ ꯊꯣꯡꯕ ꯑꯃ ꯂꯩꯔꯦ, ꯑꯗꯩꯗꯤ ꯏꯂꯤꯁꯥ ꯃꯀꯣꯛꯅꯦ, ꯀꯦꯕꯦꯖꯀ ꯈꯥꯃꯦꯟꯒ ꯑꯥꯂꯨꯒ ꯇꯧꯔꯒ ꯉꯧꯕꯗꯣ, ꯃꯀꯣꯛ ꯃꯈꯖꯥꯏ, ꯑꯗꯨꯗꯒꯤꯗꯤ ꯁꯦꯂꯦꯗ ꯑꯃ ꯂꯩꯔꯦꯀꯣ꯫ ꯑꯁꯤꯈꯛꯅꯤ ꯉꯁꯤꯒꯤ ꯃꯊꯦꯜ꯫ ꯍꯜꯂꯣ ꯃꯌꯥꯝ, ꯃꯌꯥꯝ ꯉꯁꯤꯗꯤ ꯕꯦꯝꯒ ꯑꯩꯒ ꯃꯨꯛꯕꯥꯡ ꯇꯧꯗꯣꯔꯦ꯫ ꯑꯗꯣ ꯌꯦꯡꯁꯤ ꯀꯅꯥꯅ ꯌꯥꯡꯅ ꯆꯥꯒꯦ, ꯀꯅꯥꯅ ꯍꯦꯟꯅ ꯆꯥꯒꯦꯅ꯫ ꯄ꯭ꯔꯣꯕ꯭ꯂꯤ ꯕꯦꯝꯅꯁꯨ ꯍꯦꯟꯕ ꯌꯥꯏ꯫ ꯕꯦꯝꯗꯤ ꯍꯧꯖꯤꯛ, ꯀꯩ ꯍꯥꯏ, ꯑꯉꯥꯡ ꯄꯤꯛꯏꯕꯅꯤꯅ, ꯀꯩꯅꯣ, ꯕ꯭ꯔꯦꯁ ꯐꯤꯗꯤꯡ ꯇꯧꯕꯅꯤꯅ, ꯀꯩ ꯍꯥꯏ, ꯌꯥꯝ ꯆꯥꯕ ꯑꯣꯏꯌꯦꯕꯀꯣ꯫ ꯑꯗꯣ ꯃꯥꯅ ꯌꯥꯝ ꯆꯥꯔꯦ ꯀꯥꯏꯅꯒ ꯀꯃꯦꯟ ꯇꯧꯕꯤꯔꯛꯀꯅꯨꯀꯣ꯫ ꯃꯌꯥꯝ, ꯎꯇꯤ ꯍꯥꯞꯄꯁꯤꯔꯥ? ꯀꯣꯔꯧꯕꯨꯗꯤ ꯆꯥꯈ꯭ꯔꯦꯀꯣ, ꯃꯥ ꯃꯨꯛꯕꯥꯡꯗ ꯌꯥꯎꯅꯤꯡꯗꯦ ꯍꯥꯏ, ꯃꯥ ꯏꯀꯥꯏ ꯃꯥꯅꯦ꯫ ꯑꯗꯣ ꯎꯇꯤꯅ ꯍꯥꯟꯅ ꯍꯧꯔꯒꯦ꯫ ꯑꯩ ꯏꯂꯤꯁꯥꯒꯤ ꯃꯈꯖꯥꯏ ꯉꯧꯕꯗꯣ꯫ ꯀꯥꯔꯣꯠ ꯑꯈꯥꯕꯤ, ꯀꯥꯔꯣꯠ ꯑꯈꯥꯕꯤꯒ ꯌꯣꯡꯆꯥꯛꯀ꯫ ꯕꯦꯝꯕꯦꯝꯕꯨꯗꯤ ꯈꯤꯇꯪ ꯈꯤꯇꯪ, ꯌꯥꯝ ꯆꯥꯅꯨꯀꯣ, ꯑꯉꯥꯡ ꯀꯩꯅꯣ ꯇꯧꯕꯅꯤꯅ꯫ ꯑꯣ, ꯃꯌꯥꯝ ꯁꯤꯡꯖꯨ ꯍꯥꯞꯄꯝꯗ꯭ꯔꯦ꯫ ꯁꯤꯡꯖꯨ ꯑꯗꯨꯝ ꯇꯧꯁꯤꯅ꯫ ꯃꯌꯥꯝ ꯆꯥꯕ ꯍꯧꯔꯒꯦ꯫ ꯎꯇꯤꯅ ꯍꯥꯟꯅ ꯍꯧꯔꯦ, ꯃꯣꯇꯣꯔ ꯎꯇꯤꯅꯤꯀꯣ꯫ ꯕꯦꯝꯃ ꯐꯖꯅ ꯆꯥꯎꯔ ꯇꯧꯁꯤꯀꯣ ꯑꯍꯥꯟꯕꯒꯤꯁꯦ꯫ ꯆꯥꯕꯗ ꯉꯥꯎꯖꯕꯤꯗꯣ꯫ ꯄꯥꯏꯔꯣ꯫ ꯑꯩꯈꯣꯏꯁꯨ ꯉꯥꯎꯖꯩꯌꯦꯅ꯫ ꯃꯌꯥꯝ꯫ ꯍꯨꯁꯤ꯫ ꯍꯥꯎꯔꯦ꯫ ꯌꯣꯡꯆꯥꯛ ꯃꯔꯨ꯫ ꯀꯥꯔꯣꯟ ꯑꯈꯥꯕꯤꯁꯦ ꯀꯨꯏꯔ ꯃꯇꯨꯡꯗ ꯆꯥꯗꯣꯏꯅꯦ, maybe after a year, I mean, ꯆꯍꯤ ꯑꯃ ꯃꯇꯨꯡꯗ ꯆꯥꯕ ꯃꯥꯜꯂꯦ꯫ ꯀꯨꯏꯔꯦ ꯆꯥꯗꯕ꯫ ꯐꯖꯅ ꯎꯗ꯭ꯔꯦ꯫ ꯑꯩꯈꯣꯏꯁꯦ ꯐꯖꯅꯁꯨ ꯍꯩꯇꯕꯅꯤ꯫ ꯈꯤꯇꯪ ꯀꯦꯃꯦꯔꯥꯁꯦ ꯅꯝꯊꯔꯛꯑꯒꯗꯤ꯫ It's okay. ꯌꯥꯔꯅꯤꯗ꯫ ꯃꯌꯥꯝ, ꯑꯩꯁꯦꯅꯦ, ꯅꯣꯔꯃꯦꯜꯂꯤ ꯃꯨꯛꯕꯥꯡ ꯇꯧꯗꯕꯅꯤꯅ ꯀꯦꯃꯦꯔꯥꯒꯤ ꯁꯦꯇꯤꯡꯁꯦ ꯐꯖꯅ ꯍꯩꯕꯗꯤ ꯋꯥꯠꯂꯤꯀꯣ꯫ ꯁꯤ ꯑꯣꯟꯊꯣꯛꯈꯤꯗꯣꯏ ꯅꯠꯇ꯭ꯔꯣ? ꯏꯂꯤꯁꯥꯏ ꯃꯀꯣꯛ ꯃꯈꯖꯥꯏ ꯉꯧꯕꯁꯤ ꯑꯃꯨꯛꯇꯪ ꯆꯥꯔ ꯌꯦꯡꯒꯦ꯫ ꯍꯥꯎꯋꯦ꯫ ꯅꯪ ꯆꯥꯔꯕ? ꯆꯥꯔꯦ꯫ ꯍꯥꯎꯋꯦ꯫ ꯏꯂꯤꯁꯥꯒꯤ ꯐ꯭ꯂꯦꯕꯔ ꯐꯖꯅ ꯂꯥꯛꯑꯦ꯫ ꯑꯩ ꯎꯇꯤꯁꯦ ꯊꯨꯝ ꯈꯤꯇꯪ ꯆꯝꯕ꯭ꯔꯥ? ꯑꯉꯥꯡ ꯍꯧꯒꯠꯈꯤꯕ ꯃꯥꯜꯂꯤ, ꯃꯈꯣꯟ ꯇꯥꯏ꯫ ꯃꯌꯥꯝ ꯈꯪꯗꯦ ꯇꯥꯔꯝꯒꯗ꯭ꯔꯥ ꯕꯦꯛꯒ꯭ꯔꯥꯎꯟꯗ꯫ ꯁꯦꯂꯦꯠꯁꯦ ꯑꯗꯨꯝ ꯈꯨꯠꯅ ꯂꯧꯔꯦ꯫ ꯈꯨꯗꯨꯞꯁꯤꯅ ꯂꯥꯝꯃꯦ꯫ ꯅꯪ ꯇꯨꯏꯁꯟ ꯇꯧꯕ꯫ ꯀꯦꯔꯣꯠꯀꯣ꯫ ꯑꯩꯈꯣꯏ ꯏꯆꯤꯟ ꯏꯅꯥꯎ ꯅꯨꯄꯤꯗꯀꯣ, ꯑꯩꯒ ꯕꯦꯝꯕꯦꯝꯒ ꯑꯗꯨꯝ ꯈꯤꯇꯪ ꯈꯤꯇꯪ ꯃꯁꯛ ꯃꯥꯟꯅꯕꯅꯦ꯫ ꯑꯩꯈꯣꯏ ꯗꯣꯂꯤꯅ ꯑꯃꯨꯛ ꯈꯤꯇꯪ ꯈꯦꯠꯅꯩꯀꯣ, ꯃꯥꯅ ꯃꯃꯥꯏ ꯁꯥꯡꯕ ꯍꯦꯜꯂꯤ꯫ ꯑꯩꯈꯣꯏ ꯗꯣꯂꯤꯒ ꯑꯩꯈꯣꯏ ꯑꯄꯨꯒ ꯑꯃꯨꯛ, ꯑꯩꯈꯣꯏ ꯏꯅꯥꯎꯅꯨꯄꯥꯗꯣ ꯄ꯭ꯔꯤꯇꯝꯗꯣ, ꯗꯣꯂꯤꯒ ꯃꯁꯛ ꯃꯥꯟꯅꯩ꯫ ꯉꯧꯁꯨ ꯃꯕꯥꯅꯤ ꯉꯧꯏ꯫ ꯑꯩꯈꯣꯏꯅꯤꯅ ꯑꯗꯨꯝ ꯀꯨꯆꯨ ꯐꯖꯕꯅꯤ꯫ ꯑꯩꯅ ꯈ꯭ꯋꯥꯏꯗꯒꯤ ꯑꯍꯟꯅꯤꯀꯣ ꯑꯩꯈꯣꯏ ꯏꯆꯤꯟ ꯏꯅꯥꯎꯗ꯫ ꯕꯦꯝꯅ ꯈ꯭ꯋꯥꯏꯗꯒꯤ ꯑꯇꯣꯝꯕꯤꯅꯤ꯫ ꯑꯗꯣ ꯁꯛꯁꯦ ꯑꯩꯅ ꯈꯤꯇꯪ ꯅꯍꯥꯒ ꯃꯥꯟꯗ꯭ꯔꯥ, ꯕꯦꯝ? ꯍꯦꯌꯔ ꯁ꯭ꯇꯥꯏꯜꯅꯅꯦ꯫ ꯃꯥ ꯃꯁꯝ ꯀꯦꯟꯕ ꯍꯧꯔꯦꯕꯀꯣ, ꯑꯉꯥꯡ ꯍꯧꯖꯤꯛ ꯀꯟꯅ ꯃꯇꯤꯟ ꯀꯥꯝꯕ ꯈꯣꯠꯄ ꯇꯧꯕꯗꯣ꯫ ꯑꯩ ꯁꯤꯡꯖꯨ꯫ ꯑꯩꯗꯤ ꯃꯤꯃꯤ ꯁꯤꯡꯖꯨ ꯑꯃꯐꯥꯎ ꯆꯥꯗ꯭ꯔꯤ, ꯕꯤꯀꯣꯁ ꯑꯩ ꯃꯤꯃꯤ ꯁꯤꯡꯖꯨꯒꯤ ꯇ꯭ꯔꯦꯟ ꯂꯥꯛꯄ ꯃꯇꯝꯗ ꯑꯩ ꯏꯟꯗꯤꯌꯥꯗ ꯂꯩꯇꯦ, ꯑꯦꯟ ꯏꯟꯗꯤꯌꯥꯁꯨ ꯌꯥꯝ ꯇꯣꯏꯅ ꯆꯠꯇꯕꯅꯤꯅ ꯃꯤꯃꯤ ꯁꯤꯡꯖꯨꯁꯦ ꯑꯃꯐꯥꯎ ꯆꯥꯗ꯭ꯔꯤ꯫ ꯉꯁꯤ ꯐꯥꯔꯁ ꯇꯥꯏꯝ ꯆꯥꯗꯣꯏꯅꯤ꯫ ꯑꯗꯨꯁꯨ ꯑꯩꯒꯤꯁꯦ ꯌꯥꯝꯅ ꯍꯥꯎꯇꯦ꯫ ꯏꯆꯦ ꯃꯤꯃꯤ ꯁꯤꯡꯖꯨ, ꯑꯩꯈꯣꯏ ꯃꯤꯂꯟ ꯅꯥꯎꯕꯤ, ꯃꯃꯥ ꯃꯣꯏꯅ ꯇꯧꯕꯗꯤ ꯀꯌꯥꯝꯅ ꯍꯩ ꯈꯪꯉꯕ? ꯑꯩꯁꯦ ꯏꯍꯥꯎ ꯍꯥꯎꯖꯟꯗꯦꯀꯣ꯫ ꯑꯩꯅ ꯋꯥꯏ ꯋꯥꯏꯅ ꯇ꯭ꯔꯥꯏ ꯇꯧꯔꯨꯔꯦ꯫ ꯑꯩꯅ ꯈꯜꯂꯤ ꯀꯤ ꯃꯤꯃꯤ ꯁꯤꯡꯖꯨ, ꯃꯤꯃꯤ ꯍꯥꯞꯄ ꯇꯥꯔꯒꯗꯤ ꯇꯦꯁꯁꯦ ꯈꯤꯇꯪ ꯗꯤꯐ꯭ꯔꯦꯟ ꯑꯣꯏꯒꯗ꯭ꯔꯥ ꯍꯥꯏꯅ, ꯕꯠ ꯋꯥꯏ ꯋꯥꯏ ꯍꯥꯞꯄꯒ ꯆꯥꯕꯗꯨꯒ ꯑꯗꯨꯝ ꯇꯦꯁ ꯃꯥꯟꯅꯩ꯫ ꯃꯤꯃꯤ ꯄꯦꯀꯦꯠꯇꯨꯒꯤ ꯃꯅꯨꯡꯗ ꯃꯁꯥꯂꯥ ꯌꯥꯎꯔꯝꯗ꯭ꯔꯣ? ꯑꯗꯨ ꯍꯥꯞꯇꯣꯏꯅꯦ꯫ ꯍꯥꯞꯍꯧꯗ꯭ꯔꯦ꯫ ꯑꯗꯨꯅ ꯇꯦꯁ ꯂꯥꯛꯇꯣꯏ ꯑꯣꯏꯔꯝꯒꯅꯤ꯫ ꯁꯤꯗꯤ ꯋꯥꯏ ꯋꯥꯏ ꯍꯥꯞꯆꯤꯜꯂ ꯆꯥꯕꯒ ꯆꯞ ꯃꯥꯟꯅꯔꯦ꯫ ꯕꯠ ꯀꯩꯅꯣꯗꯨꯅꯤꯅ, ꯃꯥꯏ ꯊꯥꯎꯗꯨꯃ ꯀꯃ ꯁꯣꯒꯤ ꯑꯣꯏꯔꯅꯦꯅ ꯍꯥꯞꯇ꯭ꯔꯤꯅꯤꯅꯦ꯫ ꯑꯦꯠꯂꯤꯁ ꯃꯁꯥꯂꯥꯗꯨꯗꯤ ꯍꯥꯞ ꯌꯥꯏꯅ꯫ My mistake. ꯑꯩ ꯁꯤ ꯁꯤꯡꯖꯨꯁꯤꯗꯩꯗꯤ ꯑꯩꯈꯣꯏꯒꯤ ꯑꯣꯊꯦꯟꯇꯤꯛ ꯃꯩꯇꯩꯒꯤ ꯚꯟꯗ꯭ꯔꯥꯗ ꯄꯤꯖꯕ ꯃꯣꯔꯣꯛ ꯁꯥꯕꯗꯣ, ꯕꯥꯃꯣꯟ ꯇꯧꯕꯗꯣ, ꯑꯗꯨꯅ ꯍꯥꯎꯕ ꯍꯦꯜꯂꯦ꯫ ꯃꯤꯃꯤꯁꯤꯗꯤ ꯑꯩꯅ ꯖꯁ ꯇ꯭ꯔꯥꯏ ꯇꯧꯅꯤꯡꯕ ꯆꯥꯔꯤꯅꯤꯗ꯫ ꯑꯩꯉꯣꯟꯗꯁꯨ ꯌꯥꯝ ꯂꯩꯍꯧꯗ꯭ꯔꯦ, ꯑꯩꯉꯣꯟꯗꯁꯨ ꯑꯍꯨꯝꯔ ꯃꯔꯤꯔ ꯇꯨꯛꯇꯪ ꯂꯩꯕ꯫ ꯃꯦꯝ ꯆꯥꯅꯤꯡꯉꯦ ꯍꯥꯏꯗꯨꯒ ꯑꯩꯁꯨ ꯄꯨꯔꯛꯏꯅꯤ꯫ ꯂꯣꯏ ꯍꯥꯞꯆꯤꯜꯂꯤꯔꯣ? ꯄꯦꯀꯦꯠ ꯑꯍꯨꯝꯃꯛ? ꯑꯩ ꯆꯥꯗ꯭ꯔꯁꯨ ꯌꯥꯔꯦ꯫ ꯑꯅꯤ ꯈꯛꯇꯅꯤ ꯍꯥꯞꯄꯤꯕ꯫ ꯅꯪ ꯎꯇꯤ ꯂꯧꯈꯤꯁꯤꯔ ꯏꯂꯤꯁꯥ ꯂꯧꯔꯗ꯭ꯔꯥ? ꯏꯂꯤꯁꯥ꯫ ꯑꯩꯁꯨ ꯏꯂꯤꯁꯥ ꯂꯧꯔꯅꯤ, because ꯀꯩꯅꯣ ꯑꯃ ꯌꯦꯟꯕ ꯆꯥꯗꯣꯏꯅꯦ꯫ ꯁꯦꯂꯠꯀ ꯁꯤꯡꯖꯨꯒꯅ ꯕꯦꯝꯕꯦꯝꯅ ꯇꯧꯔꯤꯅꯤꯀꯣ꯫ ꯁꯤꯡꯖꯨ ꯂꯥꯁꯇ ꯇꯣꯠꯄꯕꯨꯗꯤ ꯑꯩꯅ ꯇꯣꯠꯄꯅꯤ, ꯕꯠ ꯍꯤꯟꯖꯥꯡ ꯑꯇꯩꯗꯤ ꯑꯩꯅ ꯄꯨꯝꯅꯃꯛ ꯊꯣꯡꯉꯤ ꯉꯥꯛꯇꯅꯤ꯫ ꯕꯦꯝꯕꯦꯝ ꯁꯪꯗꯦꯀꯣ ꯃꯥ ꯍꯧꯖꯤꯛ ꯄꯤꯇ꯭ꯔꯨꯁꯤꯒ ꯑꯗꯨꯝ ꯍꯣꯠꯅꯕꯗ꯫ ꯄꯤꯇ꯭ꯔꯨꯁꯤꯅ ꯍꯟꯗꯛ ꯀꯩꯅꯣꯅꯤ, ꯑꯌꯨꯛ ꯅꯨꯡꯊꯤꯟ ꯇꯨꯝꯊꯣꯛꯑꯒ ꯅꯨꯡꯗꯥꯡ ꯇꯨꯝꯗꯕ ꯇꯧꯏꯌꯦꯕꯀꯣ꯫ ꯉꯁꯤꯗꯤ ꯑꯌꯨꯛ ꯅꯨꯡꯊꯤꯟ, ꯉꯁꯤꯗꯤ ꯈꯔ ꯇꯨꯝꯍꯜꯂꯦ꯫ ꯍꯥꯏꯗꯤ ꯅꯨꯡꯗꯥꯡ ꯈꯔ ꯇꯨꯝꯅꯕ ꯍꯥꯏ, ꯅꯠꯇ꯭ꯔꯗꯤ ꯃꯥꯅ ꯅꯨꯡꯗꯥꯡ ꯇꯨꯝꯗ꯭ꯔꯃꯤꯅ ꯑꯩꯈꯣꯏ ꯄꯨꯝꯅꯃꯛ ꯑꯗꯨꯝ ꯍꯧꯒꯠꯅ ꯂꯩꯔꯦꯀꯣ꯫ ꯑꯗꯨꯁꯨ ꯆꯥꯎꯔꯛꯑꯃꯤꯅ ꯈꯔ ꯈꯔ ꯆꯥꯎꯈꯠꯂꯛꯑꯃꯤꯅ ꯁꯤꯡꯒꯠꯂꯛꯄꯗꯣ ꯑꯗꯨꯝ ꯄꯝꯃꯒ ꯌꯥꯗꯦ꯫ ꯄꯝꯃꯒ ꯀꯣꯏꯆꯠ ꯆꯠꯂꯒꯅ ꯀꯞꯇ꯭ꯔꯤꯕ, ꯄꯝꯃꯒ ꯐꯝꯅ ꯂꯩꯔꯒꯅ ꯑꯃꯨꯛ ꯀꯞꯄꯤꯕ꯫ ꯊꯥ 3 ꯈꯔ ꯍꯦꯜꯂꯦꯕꯀꯣ ꯃꯥꯁꯦ꯫ ꯃꯤꯃꯤ ꯍꯥꯞꯇꯕ ꯁꯤꯡꯖꯨꯁꯦ ꯆꯥꯒꯦ꯫ ꯁ꯭ꯄꯨꯟ ꯄꯤꯔꯒꯦ꯫ ꯈꯨꯠꯅ ꯑꯗꯨꯝ ꯂꯧ꯫ ꯅꯪꯒꯤ ꯍꯥꯞꯄꯒ꯫ ꯌꯥꯔꯦ, ꯌꯥꯔꯦ꯫ ꯑꯩ ꯉꯥ ꯃꯔꯨ ꯆꯥꯁꯤꯜꯂꯦ, ꯍꯥꯞꯆꯤꯜꯂꯅꯤ꯫ ꯃꯌꯥꯝ, ꯑꯩꯅꯦ ꯁꯤꯡꯖꯨꯁꯦ ꯆꯥꯛꯀ ꯁꯨꯃꯥꯏꯅ ꯆꯥꯗꯣꯏ ꯁꯔꯨꯛꯄꯨꯗꯤꯀꯣ, ꯁꯤꯡꯖꯨ ꯑꯗꯨꯝ ꯀꯩꯅꯣ ꯇꯧꯔꯒ ꯅꯨꯡꯊꯤꯟꯗꯒ ꯆꯥꯕꯗꯣ, ꯀꯣꯛꯂ ꯑꯦꯅꯤ ꯁꯣꯗꯥ ꯑꯃꯒꯅꯦ ꯊꯛꯑ ꯊꯛꯑꯒ ꯁ꯭ꯅꯦꯛꯁ ꯑꯣꯏꯅ ꯆꯥꯕꯗꯣ꯫ ꯁ꯭ꯅꯦꯛꯁ ꯑꯣꯏꯅ ꯆꯥꯕꯗꯣ ꯑꯗꯨꯅ ꯍꯥꯎꯕ ꯍꯦꯜꯂꯤ꯫ ꯃꯤꯃꯤ ꯍꯥꯞꯇꯕꯁꯤꯅ ꯍꯥꯎꯕ ꯍꯦꯜꯂꯦ꯫ ꯄ꯭ꯔꯣꯕ꯭ꯂꯤ ꯑꯩꯅ ꯃꯤꯃꯤꯒꯤ ꯃꯁꯥꯂꯥ ꯍꯥꯞꯍꯧꯗꯕꯗꯨꯅꯁꯨ ꯐ꯭ꯂꯦꯕꯔ꯫ ꯑꯩ ꯁꯤꯡꯖꯨꯁꯨ ꯁꯨꯕ ꯍꯩꯇꯦꯗ, ꯍꯥꯎꯖꯟꯗꯦ꯫ ꯑꯗꯨꯁꯨ ꯑꯁꯤꯁꯤꯅ ꯎꯇꯨꯡꯉꯥꯒꯤ ꯐ꯭ꯂꯦꯕꯔꯁꯨ ꯊꯣꯛꯂꯛꯏ ꯅꯠꯇ꯭ꯔꯥ ꯐꯖꯅ? ꯃꯤꯃꯤ ꯁꯤꯡꯖꯨꯁꯤ ꯎꯇꯨꯡꯉꯥꯒꯤ ꯐ꯭ꯂꯦꯕꯔꯁꯨ ꯊꯣꯛꯇꯦ꯫ ꯃꯤꯃꯤꯅ ꯍꯥꯠꯇꯣꯛꯑꯦ꯫ ꯃꯤꯃꯤ ꯁꯤꯡꯖꯨꯒꯤ ꯐꯦꯟꯁ ꯁꯥꯎꯕꯤꯒꯅꯨ, ꯑꯩꯈꯣꯏꯅ ꯍꯩꯅꯗꯕꯒꯤꯅꯤ ꯇꯧꯔꯤꯅꯤ꯫ ꯍꯩꯅꯗꯕ ꯅꯠꯇꯦ, ꯍꯩꯇꯕꯒꯤ꯫ ꯏꯂꯤꯁꯥꯒ ꯄꯥꯟꯒ ꯊꯣꯡꯕꯅꯤꯀꯣ꯫ ꯑꯁꯤꯃꯨꯛ ꯇ꯭ꯔꯥꯏ ꯇꯧꯒꯦ꯫ ꯅꯪ ꯍꯥꯟꯅ ꯍꯥꯞꯄꯣ꯫ ꯏꯂꯤꯁꯥ ꯃꯌꯨꯝ ꯆꯪꯉꯦ꯫ ꯃꯍꯤ ꯈꯤꯇꯪ ꯂꯧꯔꯦ꯫ ꯄꯥꯛꯅ ꯍꯦꯛꯇ ꯂꯥꯛꯑꯦ꯫ ꯄꯥꯟꯁꯤꯗꯤ ꯐꯖꯅ ꯃꯨꯜꯂꯦ, ꯀꯨꯀꯔꯗ ꯀꯥꯝꯍꯟꯕꯅꯤꯅ ꯃꯦꯝꯅ ꯀꯨꯀꯔꯗ ꯍꯥꯟꯅ ꯑꯝꯇ ꯀꯥꯝꯍꯜꯂꯨ ꯍꯥꯏꯅꯀꯣ, ꯏꯟ ꯀꯦꯁ ꯍꯣꯔꯦꯟ ꯃꯨꯟꯗ꯭ꯔꯁꯨ ꯍꯥꯏꯅ꯫ ꯕꯠ then ꯑꯁꯤꯁꯦ ꯑꯩꯈꯣꯏ ꯑꯥꯒꯤ ꯃꯨꯈꯤ ꯄꯥꯟꯗꯨꯗꯤ ꯅꯠꯇꯦ꯫ ꯑꯩꯈꯣꯏ ꯃꯨꯈꯤ ꯄꯥꯟꯗꯨꯅ ꯍꯥꯎꯕꯁꯤꯗꯤ ꯀꯔꯤ ꯍꯥꯏꯔꯨꯅꯤ? ꯃꯅꯤꯄꯨꯔꯒꯤ ꯏꯆꯤꯟ ꯏꯅꯥꯎ ꯃꯌꯥꯝ ꯃꯨꯈꯤ ꯄꯥꯟꯒ ꯏꯂꯤꯁꯥꯒ ꯆꯥꯔꯗꯤ ꯍꯥꯏꯕꯤꯔꯛꯎ ꯀꯃꯦꯟ ꯁꯦꯛꯁꯟꯗ꯫ ꯑꯩꯈꯣꯏ ꯑꯥꯗꯗꯤ ꯌꯥꯝ ꯆꯥꯅꯩꯌꯦꯕꯀꯣ, ꯃꯨꯈꯤ ꯄꯥꯟꯒ ꯏꯂꯤꯁꯥꯒꯁꯦ꯫ One of the best combination ꯀꯣ, ꯏꯂꯤꯁꯥ ꯏꯂꯤꯁꯥꯒꯗꯤ꯫ ꯑꯦꯛꯆꯨꯋꯦꯂꯤꯗꯤ ꯃꯨꯈꯤ ꯍꯥꯏꯁꯦ ꯄꯥꯟꯅꯤꯅꯦ ꯑꯗꯨꯝ ꯕꯦꯡꯒꯣꯂꯤꯗ, ꯕꯠ then ꯑꯩꯈꯣꯏ ꯁꯣꯝꯗ ꯆꯠꯅꯕ, ꯑꯩꯈꯣꯏ ꯁꯣꯝꯒꯤ ꯄꯥꯟꯗꯣ ꯃꯨꯈꯤ ꯑꯗꯨꯝ ꯀꯧꯏ꯫ ꯕꯠ ꯑꯗꯨꯅ ꯁꯣꯐ ꯑꯣꯏꯕ ꯍꯦꯜꯂꯤ, ꯑꯗꯨꯗꯤ ꯀꯥꯝꯕꯩꯁꯨ ꯃꯊꯧ ꯇꯥꯗꯦ꯫ ꯕꯦꯝꯕꯦꯝ, ꯅꯪ ꯁꯟꯁꯀ꯭ꯔꯤꯟꯒ ꯇꯩꯕ꯭ꯔꯥ? ꯀꯩꯒꯤꯅꯣ? ꯅꯪꯅ ꯑꯩꯉꯣꯟꯗ ꯉꯧꯕ ꯃꯥꯜꯂꯤꯕ꯫ ꯅꯠꯇ꯭ꯔꯒ ꯂꯥꯏꯠꯁꯦ ꯃꯉꯣꯟꯗ ꯈꯔ ꯕ꯭ꯔꯥꯏꯠ ꯑꯣꯏ꯫ ꯑꯉꯧꯕ ꯁꯦꯠꯂꯤꯁꯤꯗꯤ꯫ ꯈꯪꯗꯦ, ꯕꯦꯝꯕꯦꯝꯅ ꯑꯩꯉꯣꯟꯗ, ꯃꯌꯥꯝ ꯕꯦꯝꯕꯦꯝꯒ ꯑꯩꯒ ꯉꯧꯕ, ꯃꯥꯅꯦ, ꯃꯨꯕ ꯃꯥꯟꯅꯩꯀꯣ꯫ ꯃꯥꯁꯦ ꯉꯧꯕ ꯃꯥꯟꯈ꯭ꯔꯦ, ꯑꯩ ꯋꯥꯈꯜꯒ ꯅꯨꯡꯉꯥꯏꯇꯦꯕ꯫ ꯊꯥꯒꯠꯄ ꯍꯩꯇꯅ ꯇꯧꯔꯤꯅꯦ꯫ ꯏꯁ, ꯅꯊꯟꯗ ꯀꯥꯎꯔꯗꯤ꯫ ꯍꯥꯎꯏ ꯅꯠꯇ꯭ꯔꯥ? ꯍꯥꯎꯏ, ꯍꯥꯎꯏ꯫ ꯑꯩ ꯑꯦꯛꯁꯄ꯭ꯔꯦꯁ ꯇꯧꯍꯧꯗ꯭ꯔꯦ꯫ ꯑꯩ ꯑꯗꯨꯝ ꯆꯥꯔꯤꯉꯩꯗ, ꯙ꯭ꯌꯥꯟ ꯇꯧꯔꯤꯉꯩꯗ꯫ ꯈꯤꯇꯪ ꯀꯦꯌꯔꯐꯨꯜꯂꯤ ꯆꯥꯖꯧꯀꯣ ꯃꯔꯨꯁꯦ꯫ ꯏꯂꯤꯁꯥꯁꯦ ꯅꯍꯥꯟ ꯂꯩꯔꯛꯄꯗ ꯏꯂꯤꯁꯥꯁꯦ ꯑꯆꯧꯕ ꯂꯩꯍꯧꯔꯤ꯫ ꯑꯆꯧꯕꯗꯣ ꯃꯄꯨꯗꯨꯅ ꯄꯤꯔꯛꯇꯦꯕ꯫ ꯑꯆꯧꯕꯁꯦ ꯀꯨꯏꯔꯦ, ꯍꯥꯎꯔꯔꯣꯏ ꯍꯥꯏꯅꯀꯣ ꯄꯤꯛꯇꯛ ꯇꯧꯕꯅꯤ ꯑꯩꯈꯣꯏꯅ ꯂꯧꯔꯛꯄꯁꯦ꯫ ꯑꯗꯨꯅ ꯏꯂꯤꯁꯥꯁꯦ ꯄꯤꯛꯏꯉꯩ ꯃꯔꯨ ꯍꯦꯜꯂꯦꯕꯀꯣ꯫ ꯑꯗꯨꯅ ꯃꯄꯨꯗꯨꯅ ꯃꯁꯛ ꯈꯪꯉꯦ꯫ ꯑꯩꯈꯣꯏꯅ ꯇꯣꯏ ꯇꯣꯏꯅ ꯃꯉꯣꯟꯗꯩ ꯂꯧꯕꯅꯤꯅ ꯉꯥ꯫ ꯀꯌꯥꯝ ꯅꯨꯡꯉꯥꯏ ꯅꯍꯥꯟ ꯑꯩ ꯃꯥꯒ ꯕꯦꯡꯒꯣꯂꯤꯒ ꯚꯪꯒꯥ ꯇꯨꯡꯒꯥ ꯕꯦꯡꯒꯣꯂꯤ ꯉꯥꯡꯅꯗꯅ꯫ ꯈꯨꯠꯁꯦ ꯌꯥꯗꯕ꯫ ꯑꯩꯈꯣꯏ ꯑꯥꯗꯗꯤ ꯅ꯭ꯌꯨ ꯌꯔ ꯁꯦꯂꯦꯕ꯭ꯔꯦꯁꯟꯗꯤ ꯂꯣꯏꯅꯔꯝꯃꯅꯤ ꯑꯦꯛꯗꯝ꯫ ꯑꯩꯈꯣꯏꯁꯦ ꯂꯟꯗꯟ ꯑꯥꯏ ꯆꯠꯀꯦ ꯈꯜꯂꯝꯕꯅꯦꯕꯀꯣ꯫ ꯁꯣꯝꯗ ꯄꯤꯇ꯭ꯔꯨꯁꯨ ꯄꯤꯛꯏ, ꯑꯗꯨꯗꯒꯤꯗꯤ ꯄ꯭ꯂꯁ ꯉꯔꯥꯡꯁꯦ ꯌꯥꯝꯅ ꯀꯩꯅꯣ ꯑꯣꯏꯕ, ꯀꯩ ꯍꯥꯏ, ꯅꯨꯡꯁꯤꯠ ꯀꯟꯅ ꯁꯤꯠꯄ ꯁꯟꯙꯥꯁꯦꯀꯣ꯫ ꯑꯗꯨꯅ ꯑꯩꯈꯣꯏꯅ ꯐꯥꯌꯔꯋꯥꯔꯛ ꯌꯦꯡꯒꯦ ꯈꯜꯂꯝꯃꯤ, ꯑꯗꯣ ꯆꯠꯇ꯭ꯔꯦ, ꯅꯨꯡꯁꯤꯠ ꯀꯟꯅ ꯁꯤꯠꯄꯗꯨꯒꯀꯣ꯫ ꯏꯂꯤꯁꯥ ꯌꯥꯔꯤꯗ ꯄꯟꯕꯗꯤ ꯐꯩ, ꯃꯃꯥꯡꯗ ꯏꯂꯤꯁꯥ ꯃꯔꯨ ꯄꯜꯂꯦꯕ꯫ ꯃꯌꯥꯝ, ꯑꯩ ꯏꯂꯤꯁꯥꯒꯤ ꯃꯔꯨ ꯃꯜꯂꯤ ꯀꯟꯅ꯫ ꯑꯩꯈꯣꯏ ꯕꯦꯕꯦꯝꯁꯨ ꯏꯂꯤꯁꯥ ꯆꯥꯕ ꯂꯣꯏꯔꯒꯗꯤ ꯌꯦꯟꯃꯨꯛ ꯆꯥꯔꯒ ꯆꯥꯛꯇꯤ ꯑꯣꯜꯃꯣꯁ ꯂꯣꯏꯔꯦ꯫ ꯃꯌꯥꯝ, ꯑꯩꯈꯣꯏꯒꯤ ꯑꯩꯒ ꯕꯦꯕꯦꯝꯒꯩ ꯃꯨꯛꯕꯥꯡꯁꯦ ꯈꯤꯇꯪ ꯃꯨꯛꯕꯥꯡꯒꯤ, ꯀꯩ ꯍꯥꯏꯅꯤ, ꯚꯔꯖꯟꯗ ꯈꯤꯇꯪ ꯑꯦꯟꯇꯔꯇꯦꯅꯤꯡꯗꯤ ꯑꯣꯏꯔꯔꯣꯏꯀꯣ, ꯕꯤꯀꯣꯖ ꯑꯩꯈꯣꯏꯅꯤ ꯍꯩꯇꯕꯅꯤꯅ꯫ ꯑꯩ ꯁꯤꯔꯦ꯫ ꯃꯤꯁꯤꯡꯗꯤ ꯐꯖꯅ ꯃꯨꯛꯕꯥꯡ ꯇꯧꯋꯤꯕ, ꯌꯥꯝ ꯆꯥꯕ ꯆꯥꯗꯕ, ꯅꯥꯟꯅ ꯇꯧꯕꯗꯣ꯫ ꯈꯪꯗꯦ, ꯑꯩꯁꯨ ꯑꯗꯨꯝ ꯇꯧꯔꯛꯑꯒ ꯍꯩꯔꯛꯀꯗ꯭ꯔꯥ, ꯕꯠ ꯍꯧꯖꯤꯛꯀꯤꯗꯤ, no, not good. ꯑꯗꯩ ꯂꯥꯗ ꯇꯧꯔ ꯁꯥꯡꯅ ꯇꯧꯔ ꯆꯥꯕꯗꯣ ꯄꯥꯝꯃꯦ꯫ ꯑꯩꯈꯣꯏ ꯊꯑꯣꯏꯅ ꯃꯨꯛꯕꯥꯡꯒꯤꯁꯨ ꯈꯜꯂꯝꯗꯦꯕꯀꯣ, ꯅꯠꯇ꯭ꯔꯗꯤ ꯂꯥ ꯂꯩꯔꯝꯕ ꯌꯥꯔꯤꯅꯤ꯫ ꯁꯤꯒ ꯂꯥ ꯐꯪꯉꯦꯕꯀꯣ꯫ ꯃꯤꯒꯤ ꯃꯨꯛꯕꯥꯡ ꯌꯦꯡꯉꯒꯗꯤ ꯆꯥꯛ ꯂꯥꯝꯕ ꯐꯥꯎꯏ, ꯑꯩꯈꯣꯏꯒꯤ ꯃꯨꯛꯕꯥꯡꯁꯦ ꯌꯦꯡꯉꯒꯗꯤ ꯆꯥꯛꯀ ꯆꯥꯅꯤꯡꯉꯣꯏ꯫ ꯑꯦꯟ ꯃꯨꯛꯕꯥꯡꯁꯦ ꯁ꯭ꯄꯦꯁꯦꯜꯂꯤ ꯏꯂꯤꯁꯀꯨꯝꯕꯒꯤ ꯃꯨꯛꯕꯥꯡꯒꯗꯤ ꯇꯧꯐꯝ ꯊꯣꯛꯇꯦꯕ, ꯕꯤꯀꯣꯖ ꯃꯔꯨ ꯌꯥꯎꯕꯅꯤꯅꯀꯣ, ꯃꯔꯨ ꯃꯜꯂꯤꯉꯩꯗ꯫ ꯃꯌꯥꯝ, ꯆꯤꯛꯀꯟ ꯃꯨꯛ ꯂꯧꯔꯒꯦꯀꯣ꯫ ꯆꯤꯛꯀꯟꯁꯤꯗꯤ ꯌꯥꯝꯅ ꯒ꯭ꯔꯦꯚꯤ ꯊꯤꯛ ꯑꯣꯏꯅ ꯊꯣꯡꯈꯤꯕꯅꯤ꯫ ꯁꯤꯁꯦ ꯂꯩꯔꯦꯀꯣ꯫ ꯀꯣꯔꯧꯅ ꯊꯤꯛ ꯒ꯭ꯔꯦꯚꯤ ꯄꯥꯝꯃꯦꯅꯀꯣ ꯍꯥꯏꯕ, ꯑꯗꯨꯗꯨꯅ ꯑꯗꯨꯝ ꯃꯥꯅ ꯑꯄꯥꯝꯕꯗꯨꯒꯤ ꯑꯣꯏꯅ ꯊꯣꯡꯕꯤꯔꯕ꯫ ꯑꯩꯗꯤ ꯄꯤꯁ ꯃꯆꯥ ꯆꯥꯅꯤꯡꯉꯦ꯫ ꯉꯁꯥꯏ ꯃꯥꯅ ꯂꯩꯔꯛꯄꯗꯣ ꯄꯤꯁꯁꯤꯡꯗꯤ ꯆꯥꯎꯕꯅꯤ꯫ ꯄꯤꯇ꯭ꯔꯨꯁꯨ ꯀꯞꯄꯤ ꯃꯥꯅꯦ꯫ ꯁꯤꯡꯖꯨ ꯈꯤꯇꯪꯒ ꯂꯧꯒꯦ꯫ ꯅꯪ ꯂꯧꯖꯔꯣ꯫ ꯑꯩ ꯁꯤꯡꯖꯨꯗꯤ ꯍꯧꯖꯤꯛ ꯆꯥꯔꯔꯣꯏ꯫ ꯁꯤꯡꯖꯨꯗꯤ ꯆꯥꯛ ꯆꯥ ꯇꯣꯛꯑꯒ ꯉꯥꯏꯍꯥꯛ ꯂꯩꯔꯒ, ꯆꯥꯛ ꯆꯥ ꯇꯣꯛꯑꯒ ꯑꯃꯨꯛ ꯍꯥꯁꯃꯣꯂꯥꯗꯣ ꯆꯥꯕ ꯃꯊꯧ ꯇꯥꯅꯤ꯫ ꯆꯥꯛꯀ ꯌꯥꯝ ꯆꯥꯁꯜꯂꯤꯕ ꯃꯊꯦꯜꯁꯤꯒ꯫ ꯆꯥꯛ ꯆꯥ ꯇꯣꯛꯑꯒ ꯉꯥꯏꯍꯥꯛ ꯄꯣꯊꯥꯔꯒ ꯑꯗꯨꯗꯒꯤꯗꯤ ꯀꯣꯛꯀ ꯁꯤꯡꯖꯨꯁꯦ ꯐꯖꯅ ꯅꯩꯊꯒꯦ꯫ ꯑꯩꯅ ꯁꯤꯡꯖꯨ ꯐꯅ ꯃꯅꯦ ꯃꯆꯟ ꯁꯨꯅ ꯁꯨꯔꯁꯨꯀꯣ, ꯑꯩꯒꯤ ꯁꯤꯡꯖꯨꯁꯤ ꯃꯍꯥꯎ ꯊꯣꯛꯇꯦꯕ꯫ ꯑꯩꯈꯣꯏꯒꯤ ꯃꯅꯤꯄꯨꯔꯒꯤ ꯏꯆꯦꯁꯤꯡ ꯂꯩꯗꯅ, ꯃꯣꯏꯅ ꯇꯧꯕꯗꯨꯗꯤ ꯀꯌꯥꯝ ꯍꯥꯎꯔꯤ ꯍꯥꯏꯕꯗꯀꯣ, ꯈꯪꯗꯦꯕ꯫ ꯑꯩ ꯑꯗꯨꯃꯥꯏꯅ ꯑꯃꯨꯛꯐꯥꯎ ꯍꯩꯇꯦ, ꯀꯔꯤꯒꯤꯅꯣ ꯈꯪꯗꯦ꯫ ꯑꯩꯈꯣꯏ ꯕꯦꯝꯕꯦꯝꯒꯤꯁꯨ ꯐꯤ ꯌꯥꯝꯅ ꯂꯩꯔꯝꯗꯦ, ꯃꯥ ꯌꯥꯝꯅ ꯊꯣꯛꯇꯦꯕꯀꯣ, ꯑꯗꯨꯅ ꯃꯥꯒꯤ ꯐꯤ, ꯑꯩꯈꯣꯏ ꯃꯩꯇꯩ ꯐꯤ ꯂꯩꯔꯝꯗꯦ꯫ ꯑꯗꯨꯅ ꯑꯩꯗꯤ ꯑꯃꯈꯛꯇꯪ ꯁꯤꯁꯤꯗ ꯄꯨꯔꯛꯄꯅꯦꯕ꯫ ꯁꯤꯁꯦ ꯀꯩꯗꯤ ꯃꯥꯒꯤ ꯑꯅꯤꯈꯛ ꯂꯩꯕ꯫ ꯑꯁꯤꯁꯤꯒ ꯑꯃꯅ ꯕ꯭ꯔꯥꯏꯠ ꯑꯣꯔꯦꯟꯖ, ꯁꯝꯊꯤꯡ ꯑꯣꯔꯦꯟꯖꯤ ꯀꯂꯔꯅꯦꯕꯀꯣ, ꯑꯗꯨꯗ ꯂꯩꯕ꯫ ꯑꯗꯨꯗ ꯑꯣꯔꯦꯟꯖꯤ ꯀꯂꯔꯗꯨꯗ ꯏꯅꯤꯡꯗꯦ꯫ ꯑꯩꯅ ꯍꯥꯏꯕꯗꯤ ꯑꯩ ꯒꯨꯂꯥꯞ ꯃꯆꯨꯁꯦ ꯏꯟꯒꯦꯅ, ꯃꯥꯗꯣ, ꯃꯥꯁꯨ ꯑꯩꯉꯣꯟꯗ ꯏꯜꯍꯟꯅꯤꯡꯗꯦ, ꯃꯥ ꯒꯨꯂꯥꯞ ꯃꯆꯨꯒꯤꯁꯦ ꯏꯟꯒꯅꯤ ꯍꯥꯏꯅꯀꯣ꯫ ꯑꯗꯨꯅ ꯑꯩꯒꯤ ꯑꯗꯨꯝ ꯏꯁꯥꯒꯤꯁꯦ ꯏꯟꯖꯔꯦ꯫ ꯑꯦꯛꯆꯨꯋꯦꯂꯤ ꯃꯥꯒꯤꯗꯣ ꯃꯥꯅ ꯂꯨꯍꯣꯡꯕ ꯃꯇꯝꯗ ꯂꯧꯈꯤꯕꯅꯦꯕꯀꯣ, ꯑꯗꯨꯗꯨꯅ ꯑꯩꯈꯣꯏꯒꯤ ꯃꯧ ꯑꯅꯧꯕꯤꯒꯤ ꯕ꯭ꯔꯥꯏꯠ ꯀꯂꯔꯗꯨꯅꯦꯕꯀꯣ꯫ ꯍꯧꯖꯤꯛꯀ ꯏꯜꯂꯗꯤ ꯐꯖꯔꯅꯤ, ꯍꯅꯨꯊꯪꯗ ꯕ꯭ꯔꯥꯏꯠ ꯀꯂꯔꯒ ꯑꯩꯅ ꯁꯦꯠꯂ ꯈꯣꯠꯅ ꯇꯧꯔꯗꯤ꯫ ꯐꯖꯕ ꯃꯤꯗꯗꯤ ꯂꯣꯏ ꯐꯖꯩꯗ꯫ ꯑꯗꯨꯕꯨꯗꯤ ꯆꯨꯝꯃꯤꯅꯦ, ꯐꯖꯕ ꯃꯤꯗꯗꯤ ꯄꯨꯝꯅꯃꯛ ꯐꯖꯩꯅꯦ, ꯑꯗꯣ ꯑꯩꯗꯤ ꯐꯖꯕꯤ ꯅꯠꯇꯦ꯫ ꯑꯗꯨꯅꯦ ꯑꯩꯅ ꯍꯥꯏꯅꯤꯡꯉꯝꯃꯤꯗꯨꯁꯨ꯫ ꯑꯦꯅꯤꯋꯦꯁ, ꯃꯨꯛꯕꯥꯡ ꯍꯥꯏꯕꯨ ꯈꯟꯅꯔꯛꯇꯅ꯫ ꯍꯥꯎꯅꯤꯗ꯫ ꯍꯤꯟꯖꯥꯡꯁꯦ ꯃꯨꯛꯕꯥꯡꯒꯤꯅꯦꯅ ꯍꯥꯏꯅ ꯍꯤꯟꯖꯥꯡ ꯃꯊꯦꯜ ꯆꯥꯃꯟꯒꯤꯅ ꯆꯥꯐꯝ ꯈꯪꯗ꯭ꯔꯦ꯫ ꯃꯨꯛꯕꯥꯡꯒꯤ ꯅꯠꯇꯦ, ꯅꯣꯔꯃꯦꯜꯂꯤ ꯑꯩꯗꯤ ꯃꯊꯦꯜ ꯌꯥꯝꯅ ꯆꯥꯏꯌꯦꯕꯀꯣ꯫ ꯁ꯭ꯄꯦꯁꯦꯜꯂꯤ ꯋꯤꯀꯦꯟꯗ ꯑꯩ ꯃꯊꯦꯜ ꯌꯥꯝꯅ ꯌꯨꯝꯗ ꯊꯣꯡꯉꯒ ꯆꯥꯏ꯫ ꯑꯩꯈꯣꯏ ꯕꯦꯝꯕꯦꯝ ꯍꯣꯏꯅ ꯃꯊꯦꯜꯒ ꯌꯥꯝ ꯆꯥꯗꯦ꯫ ꯑꯗꯨꯝ ꯆꯤꯛꯀꯟ ꯑꯃꯒ ꯁꯥꯂꯗ ꯑꯃꯒ ꯑꯗꯨꯃꯥꯏꯅ ꯇꯧꯔꯒ ꯆꯥꯕ꯫ ꯑꯩꯗꯤ ꯃꯊꯦꯜ ꯌꯥꯝꯁꯦ ꯄꯥꯝꯃꯦꯕ, ꯌꯥꯝꯅ ꯍꯤꯟꯖꯥꯡ ꯆꯥꯗꯕ, ꯈꯤꯇꯪ ꯈꯤꯇꯪ ꯇꯧꯔꯒ ꯃꯊꯦꯜ ꯌꯥꯝꯕꯗꯣ꯫ ꯑꯩꯈꯣꯏꯗꯤ ꯑꯦꯂꯤꯁꯥꯒ ꯄꯥꯟ ꯈꯛꯇ ꯊꯣꯡꯉꯒ ꯆꯥꯛ ꯄꯨꯈꯝ ꯑꯅꯤꯒ ꯆꯥ ꯉꯝꯃꯦ꯫ ꯕꯠ ꯉꯁꯤꯒꯤꯁꯤꯗꯤ ꯃꯨꯛꯕꯥꯡꯅꯤꯅ ꯈꯤꯇꯪ ꯂꯦꯝꯅ ꯆꯥꯕꯗ ꯂꯤꯛꯅ ꯆꯥꯔꯦ꯫ ꯕꯠ ꯕꯦꯝꯕꯦꯝꯗꯤ ꯍꯧꯖꯤꯛꯄꯨꯗꯤ ꯑꯣꯅꯦꯁꯂꯤ ꯈꯤꯇꯪ ꯌꯥꯝꯅ ꯆꯥꯏꯀꯣ, ꯕꯤꯀꯣꯖ ꯅꯨꯄꯤ ꯑꯣꯏꯕ ꯃꯌꯥꯝꯅꯁꯨ ꯈꯪꯉꯝꯒꯅꯤꯀꯣ, ꯕ꯭ꯔꯦꯁ ꯐꯤꯗꯤꯡ ꯃꯇꯝꯗꯗꯤ ꯐꯖꯅ ꯑꯩꯈꯣꯏ ꯆꯥꯛ ꯆꯥꯏꯀꯣ꯫ ꯑꯩꯁꯨ ꯍꯥꯟꯅ ꯑꯩꯈꯣꯏ ꯁꯅꯥꯅ ꯑꯉꯥꯡ ꯑꯣꯏꯔꯤꯉꯩꯗ ꯑꯩꯁꯨ ꯐꯖꯅ ꯆꯥꯔꯝꯃꯤ꯫ ꯍꯧꯖꯤꯛꯇꯕꯨ, ꯍꯧꯖꯤꯛꯁꯨ ꯆꯥꯗꯕ ꯅꯠꯇꯦ, ꯑꯣꯈꯥꯛ ꯆꯥꯏꯌꯦ, ꯄꯨꯈꯝ ꯑꯃꯒ ꯆꯥꯎꯅ ꯆꯥꯔꯤꯅꯤ꯫ ꯅꯪ ꯄꯨꯝꯅꯃꯛꯇꯤ ꯀꯔꯝꯕꯅ ꯍꯥꯎꯏ? ꯑꯩꯗꯤ ꯄꯨꯝꯅꯃꯛꯇꯤ ꯌꯦꯟꯅ ꯍꯥꯎꯕ ꯑꯗꯨꯃꯥꯏꯅ ꯇꯧꯔꯤꯕ꯫ ꯏꯂꯤꯁꯥꯗꯨꯁꯨ ꯍꯥꯎꯏꯅꯦ, ꯕꯠ ꯌꯦꯟꯁꯦ ꯅꯞ ꯅꯞ ꯂꯥꯎꯕꯗꯣ꯫ ꯌꯦꯟꯁꯨ ꯍꯥꯎꯏ, ꯕꯠ then ꯑꯩꯒꯤꯗꯤ ꯄꯥꯟꯒꯤ ꯏꯂꯤꯁꯥꯒ ꯐꯦꯚꯔꯦꯠꯅꯤꯅ ꯑꯩꯗꯤ ꯄꯥꯟꯒꯤ ꯏꯂꯤꯁꯥꯒ ꯀꯝ ꯆꯥꯅꯤꯡꯉꯤ꯫ ꯑꯗꯨꯗꯤ ꯃꯨꯛꯕꯥꯡꯗ ꯏꯕꯦꯝꯃ ꯅꯪ ꯆꯥꯖꯔꯣ꯫ ꯃꯨꯛꯕꯥꯡꯁꯦ ꯌꯥꯡꯅ ꯂꯣꯏꯁꯤꯟꯅꯕ ꯇꯧꯔꯒ ꯀꯣꯀꯣꯔꯧꯁꯦ ꯀꯣꯀꯣ ꯄꯨꯔ ꯀꯣꯀꯣ ꯆꯠ ꯆꯠꯅ ꯂꯩꯔꯦ ꯀꯣꯀꯣ꯫ ꯃꯌꯥꯝ, ꯑꯩ ꯉꯥꯗꯁꯨ ꯌꯦꯟꯗꯁꯨꯀꯣ ꯑꯩ ꯃꯔꯨ ꯌꯥꯝ ꯆꯥꯕ ꯄꯥꯝꯃꯤ꯫ ꯃꯔꯨꯗꯤ ꯄꯨꯔꯥ ꯆꯤꯛꯈꯥꯏꯔꯦ ꯀ꯭ꯔꯪ ꯀ꯭ꯔꯪ ꯆꯥꯕꯗꯨꯗꯤ ꯅꯠꯇꯦꯀꯣ, ꯕꯠ ꯃꯔꯨ ꯁꯨꯃꯥꯏꯅ ꯑꯗꯨꯝꯅꯦ ꯁꯨꯃꯥꯏꯅ ꯆꯤꯛꯄꯗꯣ ꯑꯩ ꯃꯔꯨ ꯌꯥꯝ ꯄꯥꯝꯖꯩꯀꯣ꯫ ꯇꯤꯜꯍꯧꯁꯦ ꯂꯦꯝꯃꯦ꯫ ꯑꯩꯗꯤ ꯐꯤꯜ ꯇꯧꯏ ꯀꯤ ꯆꯤꯀꯟ ꯆꯥꯕꯒꯨꯝꯕ, ꯉꯥ ꯆꯥꯕꯒꯨꯝꯕꯗ ꯃꯔꯨ ꯀꯩꯀꯥ ꯆꯥ ꯍꯩꯇꯕ ꯃꯤ ꯃꯌꯥꯝ ꯆꯥꯟꯅꯗꯦ, ꯕꯠ ꯔꯤꯌꯦꯜ ꯇꯦꯁ ꯑꯗꯨꯒ ꯌꯥꯎꯏ ꯊꯥꯎ ꯌꯥꯝꯅ꯫ ꯑꯅꯝꯕ ꯃꯤ ꯆꯥꯟꯅꯗꯦ꯫ ꯁ꯭ꯄꯦꯁꯦꯜꯂꯤ ꯅꯣꯔꯠ ꯏꯟꯗꯤꯌꯟꯒꯨꯝꯕꯁꯦ ꯌꯥꯝ ꯆꯥꯟꯅꯗꯦꯀꯣ꯫ ꯕꯠ ꯑꯩꯈꯣꯏꯒꯤ ꯆꯥꯟꯅꯗꯦ꯫ ꯃꯄꯥꯟꯒꯤ ꯆꯥꯗꯕꯩ ꯆꯥꯗꯕ ꯆꯥꯗ꯭ꯔꯦꯅ ꯑꯩꯈꯣꯏ ꯑꯥꯒꯤꯗ ꯍꯥꯏꯔꯒꯗꯤ, ꯕꯠ ꯑꯩꯈꯣꯏ ꯃꯩꯇꯩꯁꯤꯡꯗꯤ ꯆꯥꯏꯀꯣ꯫ ꯑꯗꯨꯅ ꯑꯩꯈꯣꯏ ꯁꯅꯥ, ꯑꯩꯅ ꯃꯔꯨꯁꯨ ꯌꯥꯝ ꯆꯥꯍꯟꯅꯤꯡꯗꯦꯕ, ꯕꯤꯀꯣꯖ ꯃꯥꯒꯤꯗꯤ ꯃꯌꯥꯗꯣ ꯕ꯭ꯔꯦꯁꯦꯁ ꯀꯩꯀꯥ ꯍꯥꯞꯄꯅꯤꯅꯀꯣ꯫ ꯑꯦ, ꯁꯅꯥ, ꯅꯪ ꯃꯔꯨꯗꯣ ꯆꯥꯅꯨꯅꯦ ꯍꯥꯏꯔꯒ ꯁꯨꯃꯥꯏꯅ ꯆꯤꯛ ꯃꯔꯨꯒꯤ ꯋꯥꯔꯤ ꯁꯥꯟꯅꯔꯤꯉꯩꯗ ꯑꯩꯒꯤ ꯄ꯭ꯂꯦꯠꯇꯒꯤ ꯃꯔꯨ ꯃꯥꯡ ꯂꯩꯔꯝꯃꯦ꯫ ꯑꯩ ꯂꯧꯊꯣꯛꯈ꯭ꯔꯦ꯫ ꯕꯦꯝ, ꯂꯣꯏꯁꯤꯜꯂꯣ꯫ ꯃꯨꯛꯕꯥꯡꯁꯦ ꯂꯣꯏꯁꯤꯜꯂꯁꯤ, ꯕꯤꯀꯣꯖ ꯑꯩ ꯀꯣꯀꯣ ꯄꯝꯕꯤꯔꯨꯒꯦ꯫ ꯑꯩꯈꯣꯏ ꯆꯤꯆꯦ ꯃꯂꯤꯗꯤ ꯋꯥ ꯌꯥꯝ ꯉꯥꯡꯕꯅꯤ꯫ ꯑꯩꯗꯤ ꯂꯤꯃꯤꯇꯦꯠ ꯋꯥ ꯉꯥꯡꯉꯤ꯫ ꯑꯩꯅ ꯍꯩꯅꯕ ꯑꯩꯒꯤ ꯒ꯭ꯔꯨꯞ ꯑꯣꯏꯇꯥꯔꯗꯤ ꯋꯥ ꯌꯥꯝ ꯉꯥꯡꯉꯤ꯫ ꯕꯠ ꯑꯩꯈꯣꯏ ꯇꯣꯇꯣꯟ, ꯋꯥ ꯑꯃ ꯉꯥꯡꯗꯦ꯫ ꯌꯥꯏꯃꯗꯣ ꯋꯥ ꯉꯥꯡꯗꯦ꯫ ꯑꯩꯈꯣꯏ ꯃꯥꯒ ꯃꯨꯛꯕꯥꯡ ꯇꯧꯔꯗꯤ ꯁꯥꯏꯂꯦꯟ ꯃꯨꯛꯕꯥꯡ ꯑꯣꯏꯔꯝꯕ ꯌꯥꯏ꯫ ꯑꯩꯈꯣꯏ ꯗꯣꯂꯤ ꯋꯥ ꯁꯨꯡꯉꯥꯡ ꯉꯥꯡꯗꯤꯌꯦ꯫ ꯑꯩꯈꯣꯏ ꯕꯦꯝꯕꯦꯝꯁꯤꯅ ꯗꯣꯂꯤꯒ ꯑꯩꯒꯤ ꯃꯤꯛꯁꯅꯤꯀꯣ꯫ ꯅꯪꯅ ꯗꯣꯂꯤ ꯆꯕꯨꯡ ꯑꯣꯏꯅꯅꯦ ꯃꯉꯣꯟꯗ ꯁꯥꯎꯅꯤꯡꯅ ꯁꯛꯀꯥꯛ ꯀꯥꯏꯅ ꯑꯗꯨꯝ ꯀꯧꯕꯅꯤ꯫ ꯑꯁꯤꯁꯨ ꯚꯤꯗꯤꯑꯣ ꯌꯦꯡꯉ ꯑꯩꯉꯣꯟꯗ ꯀꯝꯄ꯭ꯂꯦꯟ ꯇꯧꯔꯛꯇꯦ ꯃꯉꯣꯟꯗ ꯁꯛꯀꯥꯛ ꯀꯥꯏ ꯍꯥꯏꯅ꯫ ꯃꯥ ꯃꯁꯥꯒꯤꯅꯤꯀꯣ꯫ ꯃꯤ ꯑꯉꯥꯡ ꯑꯣꯏꯔꯤꯉꯩꯗ ꯃꯥꯁꯦ ꯃꯤꯅ ꯈꯜꯂꯤꯀꯣ, ꯃꯥꯁꯦ ꯀꯩꯅꯣꯅꯦꯅ, ꯘꯃꯟꯗꯤꯅꯦ ꯀꯥꯏꯅ꯫ ꯃꯥ ꯑꯗꯨ ꯅꯠꯇꯦ꯫ ꯃꯥꯕꯨ ꯈꯪꯕ ꯃꯤꯅꯗꯤ ꯈꯪꯉꯤꯀꯣ꯫ ꯃꯥ ꯃꯁꯥꯅ ꯃꯥꯅꯦ ꯋꯥ ꯌꯥꯝ ꯉꯥꯡꯕ ꯍꯩꯅꯗꯕꯗꯨꯅꯦꯕꯀꯣ꯫ ꯌꯥꯝ ꯂꯤꯃꯤꯇꯦꯠ ꯃꯥꯒꯤ ꯉꯥꯡꯒꯗꯕ, ꯎꯝ, ꯑꯥ, ꯎꯝ ꯇꯧꯔꯒ꯫ ꯑꯗꯨꯅ ꯃꯥꯅ ꯌꯨꯝꯗ ꯂꯥꯛꯑꯁꯨ ꯀꯅꯥꯝ ꯈꯪꯗꯦꯕ ꯃꯥ ꯌꯨꯝꯗ ꯂꯥꯛꯏꯅ꯫ ꯑꯩꯅ ꯌꯨꯝꯗ ꯂꯥꯛꯑꯗꯤ ꯂꯩꯀꯥꯏ ꯁꯔꯥ ꯑꯩ ꯄꯨꯝꯅꯃꯛꯇ ꯆꯠꯅ ꯀꯣꯏꯆꯠ ꯆꯠꯅ ꯂꯩꯒꯅꯦꯕ꯫ ꯑꯩꯈꯣꯏ ꯗꯣꯂꯤꯅ ꯌꯨꯝꯗꯩ ꯊꯣꯛꯑꯣꯏꯕꯀꯣ꯫ ꯑꯗ ꯌꯨꯝꯗ ꯏꯅꯝꯃ ꯍꯣꯏꯒ ꯂꯥꯛꯄ ꯃꯇꯝꯗ, "ꯑꯣ, ꯗꯣꯂꯤ ꯅꯪ ꯂꯥꯛꯏꯔꯥ? ꯀꯔꯤ ꯅꯨꯃꯤꯠ ꯂꯥꯛꯏꯕ?" ꯀꯥꯏꯅꯒ ꯍꯪꯉꯦꯕꯀꯣ꯫ ꯑꯩꯈꯣꯏ ꯗꯣꯂꯤꯅ ꯀꯩꯅꯣꯅꯤ, ꯌꯥꯝ ꯗꯤꯐ꯭ꯔꯦꯟꯠ ꯑꯣꯏꯀꯣ꯫ ꯑꯦꯅꯤꯋꯦꯁ ꯃꯌꯥꯝ, ꯆꯥꯕꯁꯨ ꯂꯣꯏꯔꯦ꯫ ꯚꯤꯗꯤꯑꯣꯁꯤꯁꯨ ꯌꯥꯝ ꯁꯥꯡꯉꯅꯤꯀꯣ, ꯁꯥꯡꯁꯨ ꯁꯥꯡꯉꯦ꯫ ꯑꯗꯣ ꯚꯤꯗꯤꯑꯣꯁꯦ ꯃꯇꯥꯡꯁꯤꯒ ꯂꯣꯏꯁꯤꯜꯂꯒꯦ꯫ ꯚꯤꯗꯤꯑꯣꯁꯤꯕꯨ ꯅꯨꯡꯉꯥꯏꯕꯤꯔꯗꯤ ꯀꯃꯦꯟ ꯁꯦꯛꯁꯟꯗ ꯍꯥꯏꯕꯤꯔꯝꯃꯣ, ꯅꯨꯡꯉꯥꯏ ꯅꯨꯡꯉꯥꯏꯇꯦ ꯍꯥꯏꯅꯀꯣ꯫ ꯑꯣꯐ ꯀꯣꯔꯁ, ꯑꯩꯈꯣꯏꯒꯤ ꯚꯤꯗꯤꯑꯣꯁꯦ ꯌꯥꯝ ꯑꯣꯊꯦꯟꯇꯤꯛꯇꯤ ꯑꯣꯏꯗ꯭ꯔꯦꯀꯣ, ꯃꯨꯛꯕꯥꯡ ꯃꯌꯥꯝꯅ ꯇꯧꯅꯕꯗꯨꯒꯤ ꯃꯑꯣꯡꯗꯗꯤ ꯑꯣꯏꯗ꯭ꯔꯦ, ꯕꯤꯀꯣꯁ ꯑꯩꯁꯨ ꯍꯩꯇꯦ ꯃꯨꯛꯕꯥꯡ꯫ ꯑꯦꯟ ꯑꯩꯈꯣꯏ ꯕꯦꯝꯕꯦꯝꯒꯤꯗꯤ ꯑꯍꯥꯟꯕꯅꯤꯀꯣ ꯉꯁꯤ ꯀꯩꯅꯣ ꯇꯧꯖꯕꯁꯦ, ꯃꯨꯛꯕꯥꯡ ꯌꯥꯎꯕꯁꯦꯀꯣ꯫ ꯑꯗꯨꯒ ꯑꯩꯒ ꯑꯩꯈꯣꯏ ꯕꯦꯝꯕꯦꯝꯒꯤꯁꯨ ꯉꯁꯤ ꯑꯍꯥꯟꯕ ꯃꯨꯛꯕꯥꯡꯅꯤ ꯄꯨꯟꯅ ꯇꯧꯃꯤꯟꯅꯕꯁꯦ꯫ ꯑꯗꯣ ꯃꯌꯥꯝ, ꯑꯩꯅꯁꯨ ꯑꯗꯨꯝ ꯍꯥꯏꯖꯈ꯭ꯔꯦ ꯚꯤꯗꯤꯑꯣꯁꯦ ꯃꯇꯥꯡꯁꯤꯒ ꯂꯣꯏꯁꯤꯜꯂꯒꯦ ꯍꯥꯏꯅ꯫ ꯑꯦꯟ ꯑꯩꯒꯤ ꯚꯤꯗꯤꯑꯣꯁꯤꯕꯨ ꯑꯅꯧꯕ ꯏꯆꯤꯟ ꯏꯅꯥꯎꯅ ꯌꯦꯡꯕꯤꯕ ꯑꯣꯏꯕ ꯇꯥꯔꯗꯤ ꯆꯦꯅꯦꯜꯁꯤꯕꯨ ꯁꯞꯄꯣꯔꯠ ꯇꯧꯕ ꯑꯣꯏꯅ ꯁꯕꯁꯀ꯭ꯔꯥꯏꯕ ꯇꯧꯕꯤꯔꯝꯃꯣ꯫ ꯑꯦꯟ ꯑꯩꯕꯨ ꯍꯥꯟꯅꯗꯒꯤ ꯁꯞꯄꯣꯔꯠ ꯇꯧꯕꯤꯔꯛꯏꯕ ꯏꯆꯤꯟ ꯏꯅꯥꯎ ꯃꯌꯥꯝꯕꯨꯁꯨ thank you so much ꯀꯣ, ꯑꯩꯕꯨ ꯁꯞꯄꯣꯔꯠ ꯇꯧꯕꯤꯕꯒꯤꯗꯃꯛꯇ꯫ Once again, Happy New Year ꯃꯌꯥꯝꯕꯨ꯫ ꯕꯦꯝꯕꯦꯝ, ꯅꯪꯗꯤ ꯀꯩ ꯍꯥꯏꯅꯤꯡꯉꯤ? Happy New Year. ꯃꯌꯥꯝ, ꯑꯁꯤ ꯍꯥꯏꯔꯒ ꯂꯣꯏꯁꯤꯜꯂꯒꯦꯀꯣ꯫ Bye everyone, ꯅꯨꯡꯉꯥꯏꯅ ꯂꯩꯌꯣ ꯃꯌꯥꯝ꯫